ꯅꯨꯃꯤꯠ ꯅꯤꯅꯤ ꯍꯨꯝꯅꯤꯗꯤ ꯍꯧꯖꯤꯟꯈ꯭ꯔꯦ꯫ ꯅꯨꯡꯊꯤꯜ ꯇꯥꯂꯛꯅꯤ꯫ ꯃꯌꯥꯝꯗꯨ ꯆꯥꯛ ꯏꯁꯤꯡ ꯇꯣꯛꯅꯔꯗꯨꯅ ꯏꯀꯣꯏ ꯀꯣꯏꯅ ꯐꯝꯃꯤꯟꯅꯔꯤ꯫ ꯑꯚꯤꯖꯤꯠꯇꯤ ꯊꯕꯛ ꯂꯩ ꯍꯥꯏꯗꯨꯅ ꯑꯌꯨꯛ ꯉꯟꯇꯥꯅ ꯇꯥꯇꯣꯟꯒ ꯆꯠꯃꯤꯟꯅꯈ꯭ꯔꯕꯅꯤ꯫ ꯔꯥꯖꯦꯟꯅ, "ꯂꯩꯃꯅ ꯊꯣꯡꯕ ꯎꯇꯤꯁꯤꯗꯤ ꯍꯥꯏꯗꯅ ꯀꯥꯟꯅꯗꯦꯀꯣ꯫" ꯈꯨꯁꯤꯁꯨ ꯈꯨꯝꯂꯛꯏ, "ꯑꯁꯦꯡꯕꯅꯦ ꯄꯥꯕꯨꯡ, ꯏꯃꯥꯅ ꯊꯣꯡꯕꯁꯨ ꯍꯥꯎꯇꯦ ꯍꯥꯏꯕꯕꯨꯗꯤ ꯅꯠꯇꯦ, ꯑꯗꯣ ꯏꯟꯗꯣꯝꯆꯥꯅ ꯊꯣꯡꯕꯒꯤ ꯃꯍꯥꯎꯁꯦ ꯍꯦꯛꯇ ꯌꯧꯗꯦꯕ꯫ ꯑꯩꯕꯨꯗꯤ ꯃꯁꯥꯒꯤ ꯍꯩꯖꯗ꯭ꯔꯦꯀꯣ꯫ ꯑꯗꯣ ꯏꯟꯗꯣꯝꯆꯥ, ꯏꯟꯖꯥꯡꯁꯤꯗ ꯀꯩꯀꯩꯒꯗꯤ ꯊꯥꯛꯀꯦ?" "ꯀꯔꯤꯕꯨ ꯊꯥꯛꯇꯣꯏꯅꯣꯅꯦ ꯏꯕꯦꯝꯃ? ꯃꯌꯥꯝꯅ ꯊꯥꯛꯅꯔꯤꯕꯁꯤꯡꯁꯦ ꯑꯁꯤ ꯃꯉꯥꯏꯗꯅ꯫ ꯊꯨꯝ ꯃꯣꯔꯣꯛ ꯆꯞ ꯆꯥꯔꯗꯤꯅꯦ ꯑꯗꯨꯝ ꯍꯥꯎꯔꯦ꯫ ꯑꯗꯨꯒꯅꯦꯍꯦ, ꯆꯥꯛ ꯑꯦꯟꯁꯥꯡ ꯊꯣꯡꯕꯗꯅꯦ ꯂꯣꯏꯈ꯭ꯔꯒ ꯂꯣꯏꯔꯦ ꯅꯠꯇꯕ, ꯑꯩꯅ ꯊꯣꯡꯉꯤꯕ ꯆꯥꯛ ꯑꯦꯟꯁꯥꯡꯁꯦ ꯍꯥꯎꯇꯕ ꯌꯥꯗꯦ ꯍꯥꯏꯅ ꯊꯃꯣꯏꯗꯒꯤ ꯃꯌꯥꯝꯗ ꯄꯤꯖꯅꯤꯡꯅ ꯊꯣꯡꯉꯕ ꯑꯗꯨꯝ ꯍꯥꯎꯔꯕꯅꯤ꯫" ꯁꯅꯥꯁꯨ ꯍꯥꯏꯔꯛꯏ, "ꯃꯥꯅꯤꯗꯣ ꯏꯆꯥꯁꯥ, ꯆꯥꯛ ꯈꯛꯇꯒꯤ ꯋꯥ ꯅꯠꯇꯦ, ꯊꯕꯛ ꯑꯃ ꯇꯧꯕ ꯃꯇꯝꯗꯅꯦ ꯅꯨꯡꯗꯒꯤ ꯇꯧꯕ ꯍꯥꯏꯕꯁꯦ ꯌꯥꯝꯅ ꯇꯉꯥꯏ ꯐꯗꯦ꯫ ꯊꯃꯣꯏ ꯁꯦꯡꯅꯕꯨ ꯇꯧꯔꯕ ꯃꯥꯏ ꯄꯥꯛꯇꯕ ꯊꯕꯛꯇꯤ ꯂꯩꯔꯣꯏ꯫" ꯃꯥꯏꯃꯨꯅ, "ꯑꯁ, ꯎꯏꯕꯨ ꯎꯏꯅꯤꯡꯉꯦꯗ꯫ ꯎꯇꯤꯁꯨ ꯆꯥꯔꯦ, ꯊꯃꯣꯏ ꯁꯦꯡꯕ ꯁꯦꯡꯗꯕ ꯑꯩꯗꯤ ꯇꯨꯝꯃꯨꯔꯅꯤ꯫" ꯔꯥꯖꯦꯟꯅ ꯍꯥꯏꯔꯛꯏ, "ꯑꯗꯩꯗꯤ ꯇꯥꯇꯣꯟ ꯂꯥꯛꯑꯒ ꯅꯪ ꯑꯃꯨꯛ ꯆꯩꯕꯤꯕ ꯅꯠꯇ꯭ꯔꯣ?" ꯃꯥꯏꯃꯨꯗꯨ ꯍꯀꯥꯝꯒ ꯆꯟꯗꯅ ꯇꯨꯝꯕ ꯆꯪꯉꯅꯤ ꯇꯧꯔꯨꯔꯕꯅꯤ꯫ ꯑꯗꯨꯕꯨ ꯔꯥꯖꯦꯟꯒꯤ ꯋꯥꯗꯨ ꯇꯥꯕꯗ ꯑꯃꯨꯛ ꯍꯥꯏꯔꯛꯏ, "ꯑꯁ, ꯆꯥꯒ ꯆꯥꯁꯤꯜꯂꯨꯔꯦ ꯑꯩꯗꯤꯅꯦ, ꯅꯨꯡꯁꯥꯒ ꯁꯥꯔꯦ, ꯇꯟꯗꯧꯔꯤꯗ ꯑꯁꯦꯡꯕ꯫" ꯈꯨꯁꯤꯅ, "ꯀꯥꯏ ꯆꯠꯇꯣꯏꯅꯣ ꯇꯥ ꯃꯥꯏꯃꯨ?" "ꯍꯣ, ꯃꯣꯏ ꯏꯃꯥ ꯂꯩꯇꯕꯒꯤ ꯄꯩꯁꯥ ꯊꯤꯟꯕ꯫ ꯉꯁꯥꯏ ꯏꯕꯨꯡꯉꯣꯒ ꯆꯠꯇ꯭ꯔꯤꯉꯩꯗꯅꯦ ꯑꯩꯉꯣꯟꯗ ꯄꯤꯔꯝꯃꯕꯅꯤ꯫" "ꯑꯦ, ꯑꯗꯨꯗꯤ ꯑꯩꯒ ꯆꯠꯂꯨꯔꯁꯦ ꯇꯥ ꯃꯥꯏꯃꯨ꯫" ꯁꯅꯥꯅ ꯍꯥꯏꯔꯛꯏ, "ꯏꯕꯦꯝꯃ, ꯅꯪꯕꯨ ꯌꯥꯒꯗ꯭ꯔꯅꯦ?" "ꯏꯃꯥ, ꯑꯩꯁꯨ ꯁꯨꯝ ꯃꯄꯥꯟ ꯊꯣꯛꯇꯅ ꯂꯩꯔꯦ꯫ ꯇꯥ ꯃꯥꯏꯃꯨꯁꯨ ꯃꯊꯟꯇ ꯉꯥꯏꯔꯦ꯫ ꯑꯗꯨꯅ ꯏꯕꯥꯅꯤ ꯑꯗꯨꯝ ꯆꯠꯂꯨꯔꯒꯦ꯫ ꯇꯥ ꯃꯥꯏꯃꯨ, ꯀꯩꯁꯨ ꯀꯨꯏꯔꯣꯏꯗꯕ ꯅꯠꯇ꯭ꯔꯣ?" ꯔꯥꯖꯦꯟꯅ ꯍꯥꯏꯔꯛꯏ, "ꯐꯔꯦ, ꯐꯔꯦ, ꯆꯠꯃꯤꯟꯅꯔꯨꯔꯣ꯫" ꯃꯥꯏꯃꯨꯅ, "ꯑꯩꯗꯤꯅꯦ, ꯈꯣꯡꯒ꯭ꯔꯥꯎ ꯑꯃ ꯍꯣꯡꯉꯒ ꯂꯣꯏꯔꯦ꯫ ꯅꯣꯏ ꯅꯨꯄꯤꯒꯤ ꯍꯧꯅꯕꯤ ꯀꯨꯏꯅ ꯆꯪꯕꯤꯗꯣ ꯇꯧꯔꯛꯀꯅꯨꯀꯣ꯫ ꯁꯠ ꯁꯠ ꯊꯣꯛꯂꯛꯎ꯫" ꯈꯨꯁꯤꯁꯨ ꯃꯐꯤ ꯍꯣꯡꯕ ꯃꯊꯛꯇ ꯀꯥꯈ꯭ꯔꯦ꯫ ꯑꯚꯤꯖꯤꯠꯇꯁꯨ ꯐꯣꯟ ꯇꯧꯗꯨꯅ ꯃꯥꯏꯃꯨꯒ ꯄꯨꯟꯅ ꯃꯥ ꯇꯥꯇꯣꯟ ꯈꯣꯏꯗ ꯆꯠꯂꯨꯅꯤ ꯍꯥꯏꯔꯝꯂꯦ꯫ ꯁꯅꯥꯅ, "ꯃꯥꯏꯃꯨ, ꯒꯥꯔꯤꯒꯗꯣ ꯌꯦꯡ ꯌꯦꯡꯗꯅ ꯊꯧꯀꯣ, ꯑꯩꯁꯨ ꯂꯥꯛꯄ ꯌꯥꯕꯅꯤ꯫ ꯑꯗꯨꯗ ꯍꯣꯔꯦꯟꯁꯦ ꯃꯅꯤꯡꯒꯤ ꯏꯆꯦ ꯃꯦꯝꯆꯥꯒꯤ ꯃꯆꯥꯅꯨꯄꯥꯗꯣ ꯅꯨꯄꯤ ꯆꯦꯜꯂꯛꯄꯒꯤ ꯃꯧ ꯊꯤꯟꯕꯗꯣ ꯆꯠꯅꯕ ꯍꯥꯏꯔꯝꯃꯤ꯫ ꯑꯗꯨ ꯅꯪꯗ꯭ꯔꯗꯤ ꯍꯥꯏꯗꯅ ꯑꯩ ꯌꯥꯎꯗ꯭ꯔꯕꯅꯤ꯫ ꯃꯤꯔꯣꯟ ꯂꯩꯖꯗꯕ ꯑꯩꯈꯣꯏꯗꯤꯅꯦ, ꯂꯩꯀꯥꯏꯒꯤ ꯊꯧꯗꯣꯛ ꯋꯥꯊꯣꯛꯁꯤꯡꯁꯦ ꯆꯤꯠꯊꯕ ꯌꯥꯗꯕꯅꯤ꯫ ꯍꯌꯦꯡ ꯑꯩꯈꯣꯏꯅ ꯀꯩꯅꯣꯝꯃ ꯇꯧꯔꯛꯑꯁꯨꯅꯦ, ꯃꯣꯏꯅ ꯄꯥꯡꯕꯤꯗꯧꯔꯤꯅꯤ꯫ ꯏꯈꯨꯠ ꯂꯥꯟꯊꯣꯛꯑꯒ ꯃꯤꯈꯨꯠ ꯂꯥꯟꯊꯣꯛꯏ ꯍꯥꯏꯕ ꯂꯩꯔꯤꯕꯗꯨꯅꯤ꯫" ꯈꯨꯁꯤ ꯀꯨꯝꯂꯛꯇꯨꯅ ꯍꯥꯏꯔꯛꯏ, "ꯏꯃꯥ, ꯆꯠꯂꯨꯈꯤꯒꯦ꯫" "ꯍꯣ ꯍꯣꯏ, ꯏꯔꯦꯟꯅ ꯆꯠꯂꯨꯀꯣ꯫" ꯈꯨꯁꯤꯒ ꯃꯥꯏꯃꯨꯒꯗꯨ ꯊꯣꯛꯂꯛꯂꯦ꯫ ꯒꯥꯔꯤꯗꯨ ꯉꯥꯏꯍꯥꯛꯇꯤ ꯇꯨꯃꯤꯟꯅ ꯊꯧꯔꯝꯃꯤ꯫ ꯈꯨꯁꯤꯅ ꯑꯆꯤꯛꯄꯗꯨ ꯊꯨꯒꯥꯏꯔꯛꯏ꯫ "ꯇꯥ ꯃꯥꯏꯃꯨ꯫" "ꯍꯥꯎ, ꯀꯩ ꯍꯥꯏꯒꯦ?" "ꯉꯔꯥꯡ ꯇꯥꯇꯣꯟꯅ ꯄꯟꯕ ꯊꯥꯕꯜꯂꯩ ꯍꯥꯏꯁꯦ ꯀꯅꯥꯅꯣ?" "ꯑꯩꯅꯁꯨ ꯅꯣꯡꯃꯇ ꯀꯨꯞꯅ ꯍꯪꯂꯨꯗꯦ꯫ ꯑꯩꯅ ꯈꯪꯕ ꯐꯥꯎꯗꯅꯦ, ꯊꯥꯕꯜꯂꯩꯁꯦ ꯇꯥꯇꯣꯟꯒꯤ ꯅꯨꯄꯤꯅꯤ꯫ ꯇꯥꯇꯣꯟꯗꯒꯤꯗꯤ ꯑꯩꯅ ꯍꯥꯜꯂꯤ ꯌꯨꯝ ꯑꯁꯤꯗ ꯂꯩꯕ꯫" "ꯀꯩꯕꯨꯅꯣ?" "ꯍꯣ, ꯑꯩꯗꯤꯅꯦ, ꯄꯤꯁꯛ ꯄꯤꯛꯂꯤꯉꯩꯗꯒꯤ ꯁꯤꯗ ꯂꯩꯔꯛꯑꯦ ꯍꯥꯏꯕ꯫ ꯏꯕꯨꯡꯉꯣꯁꯨꯅꯦ, ꯑꯩꯅ ꯑꯗꯨꯝ ꯁꯦꯟꯅꯔꯛꯑꯦ꯫ ꯇꯥꯇꯣꯟꯒꯤ ꯄꯥꯕꯨꯡꯒꯤ ꯑꯣꯐꯤꯁꯇꯣ, ꯑꯗꯨꯒꯤ ꯗ꯭ꯔꯥꯏꯚꯔꯅꯤ꯫ ꯅꯣꯡꯃ ꯃꯌꯨꯝꯗ ꯈꯠꯅꯩ ꯍꯥꯏꯕ꯭ꯔꯥ ꯀꯩꯅꯣ, ꯑꯗꯨꯗꯒꯤ ꯁꯤꯗ ꯑꯗꯨꯝ ꯂꯩꯈ꯭ꯔꯦ꯫" "ꯑꯗꯣ ꯃꯌꯨꯝꯗꯗꯤ ꯍꯟꯗ꯭ꯔꯣ?" "ꯍꯟꯗꯦ꯫" "ꯀꯩꯒꯤ? ꯃꯥꯕꯨ ꯍꯟꯅꯤꯡꯕꯒ ꯐꯥꯎꯗꯖꯥꯠꯂꯣ?" ꯃꯥꯏꯃꯨꯗꯨ ꯕ꯭ꯔꯦꯛ ꯈꯪꯐꯥ ꯐꯥꯏ, ꯑꯗꯨꯒ ꯍꯥꯏꯔꯛꯏ, "ꯍꯣ, ꯑꯗꯨꯅꯅꯦ, ꯍꯣꯔꯦꯟ ꯇꯥꯇꯣꯟꯗ ꯍꯦꯛ ꯍꯪꯉꯣ꯫" "ꯑꯁ, ꯇꯥ ꯃꯥꯏꯃꯨ, ꯁꯥꯎꯅꯨꯕ꯫ ꯑꯗꯣ ꯃꯣꯏ ꯌꯨꯝꯒꯤ ꯃꯤꯅꯗꯤ ꯀꯩꯝꯇ ꯍꯥꯏꯗ꯭ꯔꯣ?" "ꯃꯣꯏꯒꯤ ꯌꯨꯝꯒꯤ ꯃꯤꯗꯅꯦ, ꯑꯩꯅ ꯈꯪꯕ ꯍꯥꯏꯔꯗꯤ ꯊꯥꯕꯜꯂꯩ꯫ ꯃꯔꯛ ꯑꯃꯗꯤ ꯃꯥꯁꯨ ꯐꯣꯟ ꯌꯥꯝ ꯇꯧꯖꯔꯛꯑꯝꯕꯅꯤ꯫ ꯑꯗꯣ ꯇꯥꯇꯣꯟꯅꯅꯦ, ꯅꯣꯡꯃ ꯌꯥꯝ ꯊꯤꯅ ꯆꯩꯈꯤꯕ꯫ ꯑꯗꯨꯗꯩꯗꯤ ꯑꯃꯨꯛ ꯐꯥꯎꯕ ꯇꯧꯔꯛꯇ꯭ꯔꯤ꯫ ꯉꯍꯥꯟ ꯇꯧꯔꯛꯄ ꯑꯗꯨꯅꯤ꯫ ꯈꯪꯗꯦꯗ ꯃꯣꯏꯒꯤ ꯋꯥꯔꯤꯁꯦ꯫ ꯇꯥꯇꯣꯟꯒꯤ ꯃꯌꯨꯝ ꯌꯧꯔꯦ ꯏꯕꯦꯝꯃ꯫ ꯅꯪꯅ ꯍꯪꯅꯤꯡꯉꯤꯗꯣ ꯊꯥꯕꯜꯂꯩꯗ ꯂꯣꯏꯅ ꯍꯦꯛ ꯍꯪꯉꯣ꯫" ꯋꯥꯔꯤ ꯁꯥꯗꯨꯅ ꯂꯥꯛꯄꯅ ꯇꯥꯇꯣꯟ ꯈꯣꯏꯒꯤ ꯃꯌꯨꯝꯁꯨ ꯌꯧꯔꯦ꯫ ꯒꯥꯔꯤꯗꯨ ꯅꯤꯡꯊꯤꯅ ꯄꯥꯔꯛ ꯇꯧꯔꯝꯂꯒ ꯑꯅꯤꯗꯨ ꯇꯥꯇꯣꯟ ꯍꯣꯏꯒꯤ ꯃꯌꯨꯝꯗꯨꯗ ꯂꯥꯛꯏ꯫ ꯂꯩꯀꯥꯏꯒꯤ ꯃꯤ ꯈꯔ ꯈꯔ ꯂꯥꯛꯑꯝꯕ ꯑꯗꯨꯁꯨ ꯅꯨꯡꯊꯤꯜ ꯋꯥꯏꯔꯝꯒꯤ ꯂꯥꯏꯔꯤꯛ ꯇꯥꯕ ꯂꯣꯏꯁꯤꯜꯂꯛꯄꯒꯤ ꯆꯠꯈꯤꯕ ꯇꯥꯟꯖꯥꯅꯤ꯫ ꯊꯥꯕꯜꯂꯩ ꯃꯊꯟꯇ ꯃꯥꯡꯒꯣꯟ ꯃꯆꯤꯗꯨꯗ ꯐꯝꯂꯤ꯫ ꯃꯥꯏꯃꯨ ꯂꯥꯛꯄꯗꯨ ꯎꯕꯗ ꯑꯁꯥ ꯑꯃꯒꯤ ꯃꯉꯥꯜ ꯑꯃꯒ ꯂꯣꯏꯅꯅ ꯊꯥꯕꯂꯩ ꯐꯝꯂꯝꯕꯗꯒꯤ ꯍꯧꯒꯠꯇꯨꯅ ꯆꯦꯟꯁꯤꯜꯂꯛꯏ꯫ "ꯃꯥꯏꯃꯣ, ꯇꯥꯇꯣꯟ ꯂꯥꯛꯄ꯭ꯔꯥ? ꯇꯥꯇꯣꯟ ꯀꯗꯥꯏꯗ ꯂꯩꯍꯧꯒꯦ? ꯃꯥ ꯋꯥꯔꯧꯗꯅ ꯌꯨꯝ ꯑꯁꯤꯗ ꯆꯪꯉꯔꯣꯏ ꯍꯥꯏꯔꯁꯨ ꯊꯣꯡꯒꯥꯟꯗ ꯂꯩꯍꯧꯕ꯭ꯔꯣ?" ꯑꯁꯤ ꯍꯥꯏꯅ ꯊꯥꯕꯂꯩ ꯊꯣꯡꯒꯥꯜꯂꯣꯝꯗ ꯆꯦꯟꯊꯣꯛꯂꯨꯏ꯫ ꯑꯗꯨꯒ ꯇꯥꯇꯣꯟꯕꯨ ꯀꯣꯏꯊꯤ ꯊꯤꯔꯤ꯫ ꯇꯥꯇꯣꯟ ꯎꯗ꯭ꯔꯕ ꯑꯗꯨꯗꯗꯤ ꯅꯤꯡꯕ ꯀꯥꯏꯅ ꯑꯃꯨꯛ ꯍꯟꯖꯤꯜꯂꯛꯇꯨꯅ ꯃꯥꯏꯃꯨꯗ ꯑꯣꯟꯁꯤꯟꯗꯨꯅ ꯍꯥꯏꯔꯛꯏ, "ꯃꯥꯏꯃꯣ, ꯅꯪ ꯇꯥꯇꯣꯟ ꯄꯨꯔꯛꯇ꯭ꯔꯤ ꯀꯩꯒꯤꯅꯣ? ꯍꯥ? ꯅꯪꯅ ꯂꯥꯛꯄ ꯈꯨꯗꯤꯡꯒꯤ ꯇꯥꯇꯣꯟ ꯁꯨꯡꯄꯨ ꯄꯨꯔꯛꯇꯦ꯫ ꯉꯁꯤꯁꯨ ꯇꯥꯇꯣꯟ ꯂꯥꯛꯀꯅꯤ ꯍꯥꯏꯕ꯭ꯔꯕ?" "ꯇꯥꯇꯣꯟꯗꯣ ꯂꯥꯛꯑꯔꯣꯏ꯫ ꯇꯥꯇꯣꯟꯒꯤ ꯃꯍꯨꯠꯅꯦ ꯏꯕꯥꯅꯤꯅ ꯂꯥꯛꯏꯁꯦ꯫" ꯊꯥꯕꯂꯩ ꯉꯁꯥꯏꯗꯒꯤ ꯃꯥꯏꯃꯨ ꯅꯠꯇꯅ ꯑꯇꯩ ꯀꯅꯥꯁꯨ ꯎꯔꯨꯗꯦ꯫ ꯑꯗꯨꯕꯨ ꯅꯥꯀꯟꯗ ꯈꯨꯁꯤꯁꯨ ꯂꯦꯞꯇꯨꯅ ꯂꯩꯔꯝꯕꯗꯨ ꯎꯕꯗ ꯃꯃꯥꯏ ꯃꯃꯤꯠꯇꯨ ꯃꯐꯝ ꯃꯔꯥꯡ ꯈꯪꯗꯅ ꯁꯠ ꯁꯠ ꯅꯥꯟꯊꯣꯛꯆꯩ꯫ ꯑꯗꯨꯒ ꯍꯥꯏꯔꯛꯏ, "ꯆꯪꯕꯤꯔꯛꯑꯣ, ꯃꯅꯨꯡꯗ ꯐꯝꯃꯨꯁꯦ꯫" "ꯌꯥꯅꯤꯗ, ꯃꯅꯨꯡꯗ ꯆꯪꯗ꯭ꯔꯁꯨ ꯁꯤꯗ ꯍꯪꯆꯤꯠ ꯂꯥꯡꯕ ꯑꯣꯏꯅ ꯁꯤꯗ ꯁꯨꯝ ꯐꯝꯂꯁꯦ꯫" ꯊꯥꯕꯂꯩ ꯏꯃꯨꯡꯂꯣꯝꯗ ꯆꯪꯈꯤꯗꯨꯅ ꯃꯣꯔꯥ ꯑꯅꯤ ꯄꯥꯏꯗꯨꯅ ꯊꯣꯛꯂꯛꯏ꯫ "ꯁꯤꯗ ꯍꯦꯛꯇ ꯐꯝꯕꯤꯌꯨ꯫" ꯍꯦꯛ ꯐꯝꯊꯕꯒ ꯃꯥꯏꯃꯨꯅ, "ꯊꯥꯕꯂꯩ, ꯇꯥꯇꯣꯟꯗꯣ ꯂꯥꯛꯑꯔꯣꯏ ꯈꯟꯈ꯭ꯔꯕ ꯃꯥꯜꯂꯤ꯫ ꯑꯗꯨꯕꯨꯅꯦ, ꯀꯔꯃꯒꯤꯗꯃꯛꯅꯤ ꯍꯥꯏꯗꯅ ꯃꯥꯅ ꯄꯩꯁꯥꯁꯤꯡꯁꯦ ꯄꯤꯔꯛꯄꯅꯤ꯫ ꯁꯦ, ꯂꯧꯁꯤꯜꯂꯨ꯫ ꯁꯤꯅꯅꯦ, ꯏꯅꯦꯒꯤ ꯀꯔꯃꯗꯣ ꯃꯥꯏ ꯄꯥꯛꯅ ꯄꯥꯡꯊꯣꯛꯎ꯫ ꯀꯣꯟꯅꯗ꯭ꯔꯁꯨ ꯑꯗꯨꯝ ꯍꯥꯏꯔꯛꯑꯣ ꯏꯕꯦꯝꯃ꯫ ꯇꯥꯇꯣꯟꯅꯗꯤꯅꯦ, ꯃꯤꯉꯣꯟꯗꯒꯤ ꯂꯧꯁꯤꯟꯗꯅꯕ ꯀꯟꯅ ꯁꯤꯟꯅꯔꯛꯄꯅꯤ꯫ ꯁꯦ, ꯁꯦ, ꯁꯤꯁꯦ ꯁꯤꯗ ꯊꯝꯃꯒꯦꯀꯣ꯫" ꯃꯥꯏꯃꯨꯅ ꯊꯝꯒꯦ ꯇꯧꯔꯤꯕ ꯄꯩꯁꯥꯗꯨ ꯊꯥꯕꯂꯩꯅ ꯃꯨꯜꯂꯤ, ꯑꯗꯨꯒ ꯂꯪꯊꯣꯛꯈꯤ꯫ ꯀꯞꯂꯒ ꯑꯁꯨꯝꯅ ꯍꯥꯏꯔꯛꯏ, "ꯄꯩꯁꯥ, ꯄꯩꯁꯥ, ꯄꯩꯁꯥ! ꯑꯩꯁꯦ ꯃꯥꯒꯤ ꯀꯅꯥꯅꯣ? ꯃꯥꯅ ꯑꯗꯨꯛ ꯌꯥꯝꯅ ꯊꯃꯣꯏ ꯀꯜꯂꯤꯕꯗꯨꯕꯨ ꯀꯔꯤꯒꯤꯅꯣ? ꯃꯥꯒꯤ ꯃꯐꯝ ꯆꯥꯕ ꯂꯩꯔꯦ ꯍꯥꯏꯅ ꯇꯧꯔꯤꯕ꯭ꯔꯥ? ꯑꯩꯅ ꯃꯉꯣꯟꯗ ꯐꯣꯟ ꯇꯧꯈꯤꯕꯗꯣ ꯄꯩꯁꯥ ꯄꯤꯔꯣ ꯍꯥꯏꯅ ꯇꯧꯈꯤꯕ ꯅꯠꯇꯦꯅꯦ꯫ ꯃꯥ ꯂꯥꯛꯑꯣ ꯍꯥꯏꯅ ꯇꯧꯈꯤꯕꯅꯦ꯫ ꯀꯔꯤꯒꯤꯅꯣ? ꯀꯔꯤꯒꯤꯅꯣ ꯃꯥꯅ ꯑꯁꯨꯛ ꯌꯥꯝꯅ ꯐꯠꯇ꯭ꯔꯤꯕꯁꯤꯕꯣ? ꯑꯩ ꯋꯥꯔꯦ꯫ ꯑꯩ ꯇꯁꯦꯡꯅ ꯋꯥꯔꯦ꯫ ꯆꯍꯤ ꯀꯌꯥꯗꯤ ꯁꯨꯔꯦ ꯃꯥꯕꯨ ꯑꯃꯨꯛꯇꯪ ꯑꯣꯏꯔꯕꯁꯨ ꯎꯖꯔꯕꯗꯤ ꯈꯟꯅ ꯉꯥꯏꯖꯔꯛꯂꯤꯕꯁꯦ꯫ ꯑꯗꯨꯕꯨ ꯑꯩꯒꯤ ꯑꯁꯥꯒꯤ ꯃꯃꯤꯁꯨ ꯃꯥꯅ ꯑꯁꯨꯝ ꯑꯁꯨꯝ ꯁꯥꯝꯍꯜꯂꯤ꯫ ꯃꯥ ꯌꯥꯝ ꯐꯠꯇꯦ, ꯌꯥꯝ ꯐꯠꯇꯦ꯫ ꯑꯩ ꯃꯥꯕꯨ ꯋꯥꯔꯧꯋꯦ, ꯌꯥꯝ ꯋꯥꯔꯧꯋꯦ꯫ ꯑꯩ ꯃꯥꯕꯨ ꯇꯁꯦꯡꯅ ꯋꯥꯔꯧꯋꯦ꯫ ꯈꯨꯁꯤꯅ ꯊꯦꯝꯖꯤꯟꯕꯤꯔꯛꯏ꯫ "ꯏꯆꯦ, ꯁꯦ, ꯑꯗꯨꯃꯥꯏꯅ ꯀꯞꯀꯅꯨ꯫ ꯑꯩꯈꯣꯏꯁꯨ ꯅꯨꯡꯉꯥꯏꯇꯦꯕ꯫ ꯇꯥꯇꯣꯟꯗꯣ ꯑꯩꯈꯣꯏꯅ ꯊꯦꯝꯂꯒ ꯃꯐꯝ ꯑꯁꯤꯗ ꯂꯥꯛꯅꯕ ꯁꯣꯏꯗꯅ ꯍꯥꯏꯒꯦ꯫" "ꯌꯥꯔꯣꯏ꯫ ꯃꯥ ꯂꯥꯛꯑꯣ ꯍꯥꯏꯕ ꯌꯥꯔꯣꯏꯌꯦ꯫ ꯃꯥ ꯌꯥꯔꯔꯣꯏ꯫ ꯌꯥꯔꯛꯂꯔꯣꯏꯗꯕ ꯃꯐꯝ ꯑꯁꯤꯗ ꯑꯩꯅ ꯍꯟꯖꯤꯟ ꯍꯟꯖꯤꯟ ꯍꯥꯏꯔꯤꯕ ꯑꯁꯦ, ꯑꯩꯁꯨ ꯑꯉꯛꯄꯅꯤ꯫ ꯃꯤꯑꯣꯏꯕ ꯑꯣꯏꯅ ꯄꯣꯛꯂꯤꯕ ꯑꯩꯈꯣꯏꯅ ꯃꯤ ꯑꯃꯒ ꯑꯃꯒꯒꯤ ꯃꯔꯛꯇ ꯀꯔꯤꯒꯤꯅꯣ ꯈꯪꯗꯦ, ꯑꯁꯨꯛ ꯌꯥꯝꯅ ꯈꯦꯠꯅꯕ ꯊꯝꯂꯤꯕ ꯑꯁꯤꯕꯨ ꯀꯔꯤꯒꯤꯅꯣ?" ꯃꯥꯏꯃꯨꯅ, "ꯈꯨꯁꯤ, ꯅꯪ ꯋꯥꯔꯤ ꯁꯥꯟꯅꯔꯣ, ꯑꯩꯅꯦ ꯃꯄꯥꯟꯗ ꯉꯥꯏꯔꯝꯃꯒꯦ꯫" ꯃꯥꯏꯃꯨ ꯊꯣꯛꯈꯤꯕꯒ ꯈꯨꯁꯤ ꯊꯥꯕꯜꯂꯩꯗ ꯑꯣꯟꯁꯤꯜꯂꯛꯏ꯫ "ꯏꯆꯦꯅꯁꯨ ꯑꯩꯕꯨ ꯀꯅꯥꯅꯣ ꯍꯥꯏꯕ ꯈꯪꯕꯤꯔꯝꯈꯤꯔꯣꯏ꯫ ꯑꯩꯅꯁꯨ ꯏꯆꯦꯒꯤ ꯃꯤꯡꯁꯦ ꯊꯥꯕꯜꯂꯩ ꯀꯧꯋꯦ ꯍꯥꯏꯕ, ꯃꯁꯤ ꯅꯠꯇꯕ ꯑꯇꯣꯞꯄ ꯑꯩ ꯑꯃꯠꯇ ꯈꯪꯗꯦ꯫ ꯏꯆꯦꯒꯤ ꯋꯥꯔꯤ ꯀꯔꯤꯅꯣ ꯈꯪꯗ꯭ꯔꯤꯉꯩ ꯑꯩꯒꯤ ꯋꯥꯔꯤꯁꯦ ꯏꯆꯦꯗ ꯂꯤꯒꯦ꯫ ꯑꯩꯒꯤ ꯃꯤꯡ ꯈꯨꯁꯤ꯫ ꯑꯩ ꯑꯚꯤꯖꯤꯠꯀꯤ ꯅꯨꯄꯤꯅꯤ꯫" ꯑꯁꯤ ꯍꯥꯏꯔꯗꯨꯅ ꯈꯨꯁꯤꯗꯨ ꯃꯥꯒꯤ ꯄꯨꯟꯁꯤꯒꯤ ꯊꯧꯗꯣꯛꯁꯤꯡ ꯑꯗꯨ ꯃꯊꯪ ꯃꯊꯪ ꯂꯤꯔꯛꯏ꯫ ꯂꯣꯏꯁꯤꯜꯂꯛꯄꯗ ꯈꯨꯁꯤꯅ ꯍꯥꯏꯔꯛꯏ, "ꯏꯆꯦ, ꯑꯩꯒꯤ ꯑꯋꯥꯕꯒꯤ ꯋꯥꯔꯤꯁꯤ ꯇꯥꯔꯒ ꯏꯆꯦꯒꯤ ꯑꯋꯥꯕꯗꯣ ꯈꯔꯗ ꯑꯣꯏꯔꯕꯁꯨ ꯀꯥꯎꯕ ꯉꯝꯒꯗ꯭ꯔꯥ ꯈꯟꯗꯨꯅ ꯂꯤꯖꯕꯅꯤ꯫" ꯊꯥꯕꯜꯂꯩ ꯁꯣꯔ ꯑꯃ ꯁꯥꯡꯅ ꯍꯣꯟꯗꯣꯛꯏ꯫ "ꯑꯩ ꯇꯥꯇꯣꯟꯒꯤ ꯂꯣꯏꯅꯕꯤꯅꯤ꯫ ꯑꯗꯨꯕꯨ ꯂꯩꯁꯥꯔꯤꯉꯩꯗꯗꯤ ꯑꯩ ꯈꯪꯈꯤꯗꯦ꯫ ꯑꯩꯅ ꯌꯨꯝ ꯄꯥꯜꯂꯕ ꯃꯇꯨꯡ ꯏꯀꯨꯏ ꯀꯨꯏꯗꯅ ꯑꯩ ꯀꯟꯅ ꯅꯥꯈꯤ꯫ ꯑꯍꯩꯕ ꯗꯣꯛꯇꯔ ꯀꯌꯥ ꯌꯦꯡꯈꯤ, ꯑꯗꯨꯕꯨ ꯐꯠꯇꯦ꯫ ꯑꯉꯥꯎꯕꯤꯅꯤ ꯍꯥꯏꯗꯨꯅ ꯑꯩꯕꯨ ꯃꯦꯟꯇꯦꯜ ꯑꯦꯁꯥꯏꯂꯝꯗ ꯐꯥꯎꯕ ꯊꯝꯕꯤꯈꯤ ꯑꯩꯒꯤ ꯏꯅꯦꯝꯄꯣꯛꯅ꯫ ꯇꯥꯇꯣꯟꯁꯦ ꯌꯨꯝ ꯑꯁꯤꯒꯤꯁꯨ ꯈ꯭ꯋꯥꯏꯗꯒꯤ ꯑꯉꯥꯡꯅꯤ꯫ ꯑꯗꯨꯕꯨ ꯆꯥꯎꯔꯛꯂꯕꯗꯤ ꯃꯥꯒꯤ ꯃꯥꯒꯤ ꯑꯣꯏꯕ ꯃꯑꯣꯡꯗ ꯍꯤꯡꯅꯈꯤ ꯍꯥꯏꯕꯗꯨꯅꯤ꯫ ꯃꯌꯥꯝꯕ ꯑꯅꯤꯁꯨ ꯏꯪꯈꯣꯜ ꯂꯩꯗꯨꯅ ꯇꯣꯉꯥꯟ ꯇꯣꯉꯥꯟꯅ ꯂꯩꯈꯤ꯫ ꯅꯣꯡꯃꯇ ꯃꯥꯏꯀꯩ ꯑꯁꯤꯗ ꯑꯣꯟꯁꯤꯜꯂꯛꯈꯤꯗꯦ꯫ ꯇꯥꯇꯣꯟꯅ ꯏꯃꯥꯕꯨ ꯀꯣꯟꯗꯨꯅ ꯂꯩꯔꯛꯈꯤ꯫ ꯏꯕꯥꯅꯤ ꯅꯨꯡꯁꯤꯅꯩ ꯍꯥꯏꯕꯁꯨ ꯂꯩꯀꯥꯏ ꯑꯁꯤꯗ ꯈꯪꯗꯕ ꯂꯩꯔꯣꯏ꯫ ꯑꯍꯜ ꯂꯃꯟ ꯍꯥꯏꯅ ꯁꯤꯡꯅꯗꯨꯅ ꯏꯕꯥꯅꯤ ꯂꯨꯍꯣꯡꯂꯦ꯫ ꯑꯗꯨꯕꯨ ꯃꯗꯨꯒꯤ ꯃꯇꯨꯡ ꯑꯩꯒꯤ ꯄꯨꯟꯁꯤ ꯌꯥꯝꯅ ꯍꯣꯡꯈ꯭ꯔꯦ꯫ ꯂꯥꯏ ꯍꯔꯥꯎꯕ ꯃꯇꯝꯗ ꯈꯪꯂꯛꯄꯅꯤ, ꯑꯩꯁꯦ ꯏꯁꯣꯔꯒꯤ ꯊꯧꯖꯥꯜ ꯐꯪꯂꯕ ꯃꯤꯁꯛ ꯑꯃꯅꯤ ꯍꯥꯏꯕ꯫ ꯃꯗꯨꯒꯤ ꯍꯦꯛ ꯅꯨꯃꯤꯠ ꯑꯗꯨꯗꯒꯤ ꯑꯩꯒꯤꯅ ꯏꯅꯦꯝ, ꯇꯥꯇꯣꯟꯒꯤꯅ ꯃꯃꯥꯒꯤ ꯃꯤꯠꯌꯦꯡꯗ ꯑꯩꯕꯨ ꯈ꯭ꯋꯥꯏꯗꯒꯤ ꯃꯇꯤꯛ ꯆꯥꯗꯕ ꯃꯤ ꯑꯃ ꯑꯣꯏꯅ ꯎꯔꯛꯈꯤ꯫ ꯏꯆꯦ, ꯊꯥꯕꯂꯩꯅ ꯃꯈꯥ ꯇꯥꯔꯛꯏ꯫ ꯏꯇꯠ ꯇꯠꯇꯅ ꯇꯥꯇꯣꯟꯕꯨ ꯑꯇꯣꯞꯄ ꯅꯨꯄꯤ ꯑꯃꯒ ꯂꯨꯍꯣꯡꯅꯕ ꯁꯤꯜꯂꯝꯃꯤ꯫ ꯇꯥꯇꯣꯟꯅꯗꯤ ꯌꯥꯈꯤꯗꯦ꯫ ꯅꯨꯃꯤꯠꯇꯣ ꯑꯩ ꯃꯣꯏꯔꯥꯡ ꯂꯥꯏ ꯍꯔꯥꯎꯕ ꯂꯣꯏꯔꯒ ꯌꯨꯝꯗ ꯍꯜꯂꯛꯄꯅꯤ꯫ ꯊꯥꯕꯂꯩꯅ ꯌꯨꯝꯒꯤ ꯊꯣꯡꯖꯤꯟꯗꯨ ꯀꯥꯟꯁꯤꯟꯒꯦ ꯍꯦꯛ ꯇꯧꯕꯒ ꯁꯈꯤꯅ ꯃꯃꯧꯕꯨ ꯂꯥꯛꯇꯨꯅ ꯏꯟꯊꯨꯏ꯫ ꯍꯩ, ꯂꯝꯆꯠ ꯅꯥꯏꯗꯕꯤꯌꯥ! ꯅꯨꯃꯤꯠ ꯀꯌꯥꯅꯤꯅꯣ, ꯍꯥ? ꯅꯪꯅ ꯌꯥꯔꯣꯏ ꯎꯏꯁꯦ ꯅꯨꯃꯤꯠ ꯀꯌꯥꯅꯤꯅꯣ? ꯀꯔꯤ ꯇꯧꯔꯤ, ꯀꯔꯤ ꯆꯥꯔꯤ ꯍꯥꯏꯕꯁꯨ ꯈꯪꯕ ꯅꯠꯇꯕ꯫ ꯃꯤꯒꯤ ꯃꯃꯥꯡꯗꯅ ꯃꯤꯡꯊꯣꯜ ꯑꯃ, ꯅꯣꯏꯅ ꯃꯅꯨꯡꯗ ꯆꯠꯂꯤꯕ ꯂꯤꯆꯠ ꯁꯥꯖꯠꯇꯣ ꯑꯩꯅ ꯈꯪꯂꯣꯏ ꯈꯟꯕ꯭ꯔꯣ? ꯏꯃꯥ, ꯀꯔꯤꯅꯣ ꯏꯃꯥꯅ ꯍꯥꯏꯕꯤꯔꯤꯁꯤꯕꯣ? ꯏꯃꯥ, ꯀꯔꯤꯅꯣ ꯏꯃꯥꯅ ꯍꯥꯏꯕꯤꯔꯤꯁꯤꯕꯣ ꯀꯥꯏꯅ? ꯍꯩ, ꯁ꯭ꯋꯥꯏꯗꯅ ꯂꯥꯟꯖꯗꯕꯤꯒꯤ ꯁꯛꯇꯝ ꯆꯦꯟꯕ, ꯃꯄꯥꯟ ꯊꯣꯛꯑꯒꯅ ꯅꯨꯄꯥ ꯅꯍꯥ ꯈꯔꯒ꯫ ꯀꯌꯥꯝ ꯀꯨꯏꯔꯦ ꯑꯩꯅ ꯅꯉꯣꯟꯗ ꯌꯨꯝ ꯑꯁꯤꯗ ꯂꯩꯒꯦ ꯍꯥꯏꯔꯕꯗꯤ ꯅꯪ ꯑꯁꯤꯒꯨꯝꯕ ꯃꯌꯥꯝꯁꯦ ꯊꯥꯗꯣꯛꯎ ꯍꯥꯏꯗꯅ ꯍꯥꯏꯔꯤꯕꯁꯦ, ꯍꯥ? ꯌꯨꯝ ꯑꯁꯤꯗꯅꯦ ꯅꯣꯡꯃꯇ ꯀꯥꯡꯗꯦ ꯑꯃꯨꯛꯇꯣꯏꯕ꯫ ꯃꯅꯦꯝꯗ ꯁꯦꯝꯖꯤꯟꯕꯒꯤ, ꯃꯤ ꯅꯨꯡꯁꯤꯅꯗꯅꯕ, ꯊꯪꯅꯕ ꯏꯃꯨꯡ ꯈꯠꯅꯅꯕ, ꯄꯣꯠꯁꯦꯝ ꯇꯧꯕ ꯇꯥꯟꯅꯕ ꯂꯥꯛꯏꯕ ꯃꯌꯥꯝꯁꯦ ꯀꯌꯥꯝ ꯀꯨꯏꯔꯦ? ꯃꯤꯒꯤ ꯇꯧꯔꯕꯗꯤ ꯌꯨꯝ ꯑꯁꯤꯗꯁꯨ ꯇꯧꯕꯗꯤꯅꯦ ꯅꯪ ꯀꯩꯒꯤ ꯍꯩꯔꯣꯏꯗꯣꯏꯅꯣ? ꯑꯗꯨꯅꯅꯦ ꯑꯩꯅ ꯅꯪꯅ ꯏꯃꯥ ꯀꯥꯏꯅꯅꯦ ꯂꯨꯄꯥ 5 ꯄꯤꯕ ꯃꯤꯊꯥꯏ ꯑꯃ ꯄꯤꯖꯔꯕꯁꯨꯅꯦ ꯑꯩꯅ ꯆꯥꯕꯤꯗ꯭ꯔꯤꯗꯣ, ꯈꯪꯉꯕ? ꯆꯠꯂꯣ, ꯅꯪ ꯉꯁꯤꯃꯛ ꯆꯠꯈ꯭ꯔꯣ, ꯅꯪꯗ ꯆꯠꯈ꯭ꯔꯣꯅꯦꯍꯦ꯫ ꯁꯈꯤ ꯑꯁꯤ ꯍꯥꯏꯗꯨꯅ ꯃꯃꯧꯒꯤ ꯃꯈꯨꯠꯇꯨ ꯄꯥꯏꯗꯨꯅ ꯆꯤꯡꯊꯣꯛꯏ꯫ ꯊꯥꯕꯂꯩꯁꯨ ꯑꯌꯣ ꯍꯥꯏꯕ ꯋꯥꯍꯩ ꯑꯁꯤ ꯐꯥꯎꯕ ꯍꯥꯏꯗꯦ꯫ ꯇꯥꯟꯖꯥ ꯑꯗꯨꯗ ꯇꯥꯇꯣꯟ ꯆꯪꯂꯛꯏ꯫ ꯏꯃꯥ, ꯀꯩꯅꯣ ꯏꯃꯥꯅ ꯇꯧꯔꯤꯁꯤꯕꯣ? ꯅꯠꯇꯦ, ꯏꯃꯥꯕꯨ ꯉꯥꯎꯔꯕꯣ? ꯏꯕꯨꯡꯉꯣ, ꯑꯩꯅ ꯇꯧꯔꯤꯕꯁꯦ ꯏꯆꯥꯒꯤꯗꯃꯛ, ꯌꯨꯝ ꯑꯁꯤꯒꯤꯗꯃꯛꯅꯤꯅꯦ꯫ ꯃꯁꯤꯒꯤ ꯃꯍꯩ ꯍꯩꯕꯤꯁꯤꯒ ꯁꯨꯝ ꯂꯩꯃꯤꯟꯅꯔꯕꯗꯤꯅꯦ, ꯌꯨꯝꯁꯦ ꯁꯨꯡꯆꯥꯎ ꯆꯥꯎꯈꯠꯂꯔꯣꯏ꯫ ꯊꯥꯕꯂꯩꯅ ꯀꯩꯗꯧꯔꯝꯃꯒꯦ, ꯏꯃꯥ? ꯏꯁ, ꯏꯃꯥ ꯏꯕꯦꯝꯃ, ꯏꯃꯥ ꯏꯕꯦꯝꯃ, ꯏꯆꯥꯅꯨꯄꯥ ꯑꯃꯈꯛ ꯂꯩꯃꯤꯟꯅꯖꯍꯧꯕꯁꯦ ꯁꯤꯁꯨ ꯅꯪꯅ ꯁꯦꯠꯂꯒ ꯄꯨꯔꯒꯦ ꯈꯜꯂꯕ ꯅꯠꯇ꯭ꯔꯣ? ꯉꯝꯃꯤꯗꯀꯣ, ꯉꯝꯃꯤꯗꯀꯣ!" ꯃꯆꯥꯗ ꯑꯃꯨꯛ ꯑꯣꯟꯁꯤꯟꯗꯨꯅ ꯍꯥꯏꯔꯛꯏ, "ꯊꯥꯕꯜꯂꯩꯅ ꯀꯩꯗꯧꯔꯝꯃꯒꯦꯗꯤ ꯀꯩꯅꯣ ꯍꯥ? ꯀꯔꯤꯅꯣ? ꯑꯍꯤꯡ ꯀꯌꯥꯅꯣ ꯃꯥꯅ ꯍꯜꯂꯛꯇ꯭ꯔꯤꯁꯦ? ꯍꯜꯂꯛꯇ꯭ꯔꯤꯕ ꯑꯍꯤꯡꯁꯤꯡꯗꯨꯗ ꯃꯥꯅ ꯀꯩꯗꯧꯔꯝꯅꯤ? ꯅꯪ ꯈꯪꯕ꯭ꯔꯣ? ꯍꯥ? ꯈꯪꯕ ꯉꯝꯕ꯭ꯔꯣ?" ꯇꯥꯇꯣꯟ ꯁꯣꯔ ꯑꯃ ꯁꯥꯡꯅ ꯍꯣꯟꯗꯣꯛꯂꯒ ꯍꯥꯏꯔꯛꯏ, "ꯏꯃꯥ, ꯃꯍꯧꯁꯥꯒꯨꯝ ꯏꯃꯥꯅ ꯊꯥꯕꯜꯂꯩꯗ ꯊꯝꯕꯤꯈꯤꯕ ꯊꯥꯖꯕꯗꯣ ꯑꯗꯨꯃꯛ ꯊꯝꯕꯤꯌꯨ꯫ ꯏꯃꯥ, ꯑꯩꯒꯤ ꯊꯥꯕꯜꯂꯩꯅ ꯀꯩꯗꯧꯅꯨꯡꯗꯁꯨ ꯁꯥꯒꯩ ꯑꯁꯤꯒꯤ ꯏꯖꯠ ꯃꯥꯡꯅꯕ ꯇꯧꯔꯣꯏꯅꯦ꯫" ꯁꯈꯤ ꯃꯃꯧꯗ ꯑꯣꯟꯁꯤꯟꯗꯨꯅ, "ꯍꯦ, ꯅꯪ ꯄꯦꯜꯂꯕ ꯅꯠꯇ꯭ꯔꯥ? ꯍꯥ? ꯅꯪꯅ ꯄꯥꯝꯃꯤꯁꯦ ꯃꯁꯤ ꯅꯠꯇ꯭ꯔꯣ? ꯅꯪꯅ ꯄꯥꯝꯃꯤꯁꯦ ꯃꯁꯤ ꯅꯠꯇ꯭ꯔꯥ ꯍꯥꯏꯕ? ꯄꯦꯜꯂꯕ ꯅꯠꯇ꯭ꯔꯣ ꯅꯪ? ꯅꯨꯡꯉꯥꯏꯔꯣ, ꯅꯨꯡꯉꯥꯏꯔꯣ ꯏꯕꯦꯝꯃ꯫ ꯏꯕꯦꯝꯃꯒꯤ ꯅꯤꯡꯕ ꯊꯨꯡꯉꯕꯅꯤꯅ ꯅꯨꯡꯉꯥꯏꯕꯤꯔꯣ꯫" "ꯏꯃꯥ꯫" "ꯄꯦꯠꯅ ꯆꯦꯡꯖꯪꯕꯤ, ꯅꯪ ꯉꯁꯤꯗꯤ ꯅꯪꯗ ꯍꯥꯠꯂꯒꯦ ꯑꯩ, ꯅꯪꯗ ꯍꯥꯠꯂꯒꯦ꯫" ꯑꯁꯤ ꯍꯥꯏꯗꯨꯅ ꯃꯈꯨꯠꯇꯨ ꯊꯥꯕꯜꯂꯩꯒꯤ ꯃꯉꯛ ꯃꯄꯥꯗ ꯊꯝꯂꯛꯏ꯫ ꯇꯥꯇꯣꯟ ꯃꯃꯥꯒꯤ ꯃꯈꯨꯠꯇꯨ ꯏꯟꯊꯣꯛꯇꯨꯅ, "ꯏꯃꯥ, ꯀꯩꯅꯣ ꯏꯃꯥꯅ ꯇꯧꯔꯤꯁꯦ?" ꯇꯥꯇꯣꯟ ꯑꯁꯤ ꯍꯥꯏꯗꯨꯅ ꯊꯥꯕꯜꯂꯩꯒꯤ ꯈꯨꯗꯥꯡꯗꯨ ꯄꯥꯏꯗꯨꯅ ꯍꯥꯏꯔꯛꯏ, "ꯊꯥꯕꯜꯂꯩ, ꯅꯪ ꯌꯨꯝ ꯑꯁꯤ ꯊꯥꯗꯣꯛꯇꯨꯅ ꯆꯠꯈ꯭ꯔꯣ꯫ ꯅꯪꯕꯨ ꯏꯖꯠ ꯇꯧꯗꯕ ꯃꯐꯝ ꯑꯁꯤꯗ ꯅꯪꯅ ꯂꯩꯕ ꯍꯧꯅꯗꯦ꯫ ꯃꯤꯑꯣꯏꯕꯅ ꯍꯤꯡꯅꯔꯤꯕꯁꯦ ꯏꯖꯠꯀꯤꯅꯤ꯫ ꯑꯁꯨꯛ ꯇꯣꯟꯅ ꯍꯤꯡꯒꯗꯕꯁꯨ ꯅꯠꯇꯦ꯫" "ꯇꯥꯇꯣꯟ, ꯅꯪꯃꯛꯅ ꯑꯩꯕꯨ ꯆꯠꯂꯣ ꯍꯥꯏꯔꯤꯕ ꯀꯔꯤꯒꯤꯅꯣ? ꯑꯩꯒꯤ ꯌꯨꯝꯅꯦ ꯃꯁꯦ ꯇꯥꯇꯣꯟ, ꯑꯩꯒꯤ ꯌꯨꯝꯅꯦ꯫" ꯇꯥꯇꯣꯟ ꯈꯣꯟꯖꯦꯜ ꯀꯟꯅ ꯍꯥꯏꯔꯛꯏ, "ꯊꯥꯕꯜꯂꯩ, ꯆꯠꯂꯣ ꯍꯥꯏꯔꯗꯤ ꯆꯠꯂꯣꯗꯅ!" ꯊꯥꯕꯜꯂꯩ ꯆꯪꯁꯤꯟꯒꯦ ꯇꯧꯔꯝꯕ ꯈꯣꯡꯐꯝ ꯑꯗꯨ ꯍꯟꯗꯣꯛꯏ, ꯑꯗꯨꯒ ꯆꯞ ꯂꯦꯞꯇꯨꯅ ꯂꯩ꯫ ꯁꯈꯤꯅ, "ꯇꯁ, ꯀꯝꯗꯧꯏ? ꯈꯪꯕ꯭ꯔꯥꯗꯣ? ꯏꯕꯨꯡꯉꯣ, ꯂꯥꯛꯑꯣ꯫ ꯃꯁꯦ ꯏꯀꯥꯏ ꯈꯪꯂꯒꯅ ꯆꯠꯆꯈ꯭ꯔꯅꯤ, ꯈꯪꯗ꯭ꯔꯒꯅꯅꯦ ꯂꯩꯖꯔꯅꯤ꯫ ꯏꯃꯥ ꯏꯆꯥ ꯆꯪꯉꯁꯤ ꯂꯥꯛꯑꯣ꯫" "ꯊꯥꯕꯜꯂꯩ ꯂꯩꯇꯕ ꯃꯐꯝꯗ ꯇꯥꯇꯣꯟ ꯂꯩꯔꯣꯏ꯫ ꯑꯩꯒꯤ ꯅꯨꯄꯤꯅ ꯏꯖꯠ ꯐꯪꯗꯕ ꯃꯐꯝꯗꯗꯤ ꯑꯩ ꯂꯩꯔꯣꯏ꯫ ꯑꯩꯁꯨ ꯆꯠꯈꯤꯅꯤ꯫" "ꯆꯠꯈ꯭ꯔꯣ, ꯆꯠꯈ꯭ꯔꯣ, ꯂꯣꯏꯅ ꯆꯠꯄꯤꯈ꯭ꯔꯣ꯫ ꯅꯣꯏ ꯅꯣꯏꯒꯤ ꯐꯅꯕ ꯈꯜꯂꯨꯕ ꯑꯩꯁꯤꯅ ꯑꯔꯥꯟꯕꯅꯤ, ꯅꯠꯇ꯭ꯔꯥ? ꯉꯁꯤ ꯍꯥꯏꯕ ꯅꯨꯃꯤꯠ ꯑꯁꯤꯗꯒꯤꯅꯦ ꯑꯩꯒꯤ ꯏꯆꯥꯁꯨ ꯁꯤꯈ꯭ꯔꯕꯅꯤ꯫" "ꯏꯃꯥ, ꯏꯃꯥꯅ ꯅꯆꯥꯕꯨ ꯁꯤꯈ꯭ꯔꯦ ꯈꯜꯂꯕꯅꯤꯅ ꯐꯔꯦ꯫ ꯑꯩ ꯌꯨꯝ ꯑꯁꯤꯗ ꯑꯃꯨꯛ ꯍꯟꯅ ꯆꯪꯉꯛꯑꯔꯣꯏ꯫" "ꯍꯣ, ꯆꯪꯕꯤꯔꯛꯑꯅꯣ꯫ ꯅꯨꯄꯤ ꯃꯌꯨꯝꯗ ꯂꯩꯔꯨꯗꯣꯔꯤꯕ ꯅꯠꯇ꯭ꯔꯣ?" "ꯑꯩ ꯊꯥꯕꯜꯂꯩ ꯍꯣꯏꯗꯁꯨ ꯂꯩꯔꯣꯏ꯫" "ꯐꯔꯦ, ꯐꯔꯦ꯫ ꯅꯣꯏꯅꯁꯨ ꯑꯩꯁꯦ ꯅꯃꯥꯅꯤ ꯈꯟꯕ ꯉꯝꯗꯅ ꯁꯤꯡꯅꯔꯕ ꯅꯠꯇ꯭ꯔꯣ? ꯇꯥꯇꯣꯟ, ꯅꯪ ꯉꯁꯤꯗꯒꯤ ꯁꯤꯈ꯭ꯔꯕꯅꯤ꯫" ꯁꯈꯤ ꯑꯁꯤ ꯍꯥꯏꯗꯨꯅ ꯃꯈꯣꯏ ꯏꯃꯨꯡ ꯄꯨꯂꯞꯀꯤ ꯊꯦꯠꯂꯤꯕ ꯐꯣꯇꯣ ꯑꯗꯨ ꯂꯩꯃꯥꯏꯗ ꯊꯥꯗꯩ꯫ ꯑꯗꯨꯒ ꯐ꯭ꯔꯦꯝ ꯑꯗꯨꯗꯒꯤ ꯐꯣꯇꯣꯗꯨ ꯂꯧꯊꯣꯛꯇꯨꯅ ꯇꯥꯇꯣꯟ ꯌꯥꯎꯕ ꯖꯒꯥꯗꯨ ꯁꯦꯒꯥꯏ꯫ ꯑꯗꯨꯒ ꯈꯣꯡꯄꯥꯛꯅ ꯁꯨꯔꯨ ꯁꯨꯔꯨ ꯅꯩ꯫ "ꯅꯪꯕꯨꯁꯨ, ꯅꯪꯕꯨꯁꯨꯅꯦ, ꯑꯩꯅ ꯁꯦ, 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 ꯁꯤꯗ ꯊꯦꯠꯂꯤꯕ ꯅꯄꯥꯕꯨꯡ, ꯅꯙꯧ, ꯁꯦ, ꯁꯤꯒꯤ ꯃꯔꯛꯁꯤꯗ ꯑꯩꯅ ꯊꯦꯠꯀꯅꯤ ꯈꯪꯂꯕ꯭ꯔꯥ?" "ꯊꯦꯠꯀꯦꯔꯥ ꯊꯦꯠꯂꯣꯏꯔꯥ, ꯏꯃꯥꯒꯤ ꯑꯄꯥꯝꯕꯅꯤ꯫ ꯑꯗꯨꯕꯨ ꯏꯃꯥ, ꯈꯧꯔꯥꯡꯅ ꯆꯠꯈ꯭ꯔꯕ ꯅꯆꯥ ꯑꯩꯒꯤꯗꯃꯛꯇꯗꯤ ꯏꯃꯥꯅ ꯂꯥꯡꯕꯟ ꯇꯔꯄꯣꯟꯗ ꯍꯩꯁꯣꯏꯗ ꯑꯣꯏꯔꯕꯁꯨ ꯀꯠꯄꯤꯔꯛꯎꯀꯣ꯫ ꯅꯆꯥ ꯆꯠꯆꯔꯤ꯫" ꯑꯁꯤ ꯍꯥꯏꯗꯨꯅ ꯇꯥꯇꯣꯟꯗꯨ ꯊꯣꯛꯈ꯭ꯔꯦ꯫ ꯊꯥꯕꯂꯩ ꯇꯥꯇꯣꯟꯒꯤ ꯃꯈꯣꯡ ꯀꯣꯟꯗꯨꯅ ꯀꯞꯆꯔꯤ꯫ "ꯇꯥꯇꯣꯟ, ꯀꯥꯏꯗ ꯆꯠꯇꯣꯏꯅꯣ? ꯆꯠꯄ ꯌꯥꯔꯣꯏꯌꯦ꯫ ꯏꯃꯥꯅ ꯉꯥꯏꯍꯥꯛ ꯄꯦꯟꯗꯕꯒꯤ ꯄꯉꯥꯡ ꯉꯥꯡꯂꯒ ꯀꯩꯒꯤꯅꯣ ꯑꯗꯨꯃꯥꯏꯅ ꯇꯧꯔꯤꯗꯨꯕꯣ? ꯁꯦ, ꯆꯠꯈꯤꯅꯣ꯫ ꯀꯗꯥꯏꯗ ꯆꯠꯇꯣꯏꯅꯣ ꯇꯥꯇꯣꯟ? ꯆꯠꯄ ꯌꯥꯔꯣꯏꯌꯦ꯫" ꯇꯥꯇꯣꯟ ꯊꯥꯕꯂꯩꯒꯤ ꯃꯈꯨꯠꯇꯨ ꯅꯨꯡꯁꯤꯅ ꯂꯧꯊꯣꯛꯄꯤꯗꯨꯅ ꯍꯥꯏꯔꯛꯏ, "ꯊꯥꯕꯂꯩ, ꯑꯩ ꯂꯩꯇ꯭ꯔꯕ ꯌꯨꯝ ꯑꯁꯤꯗ ꯅꯪ ꯂꯩꯕꯒꯤ ꯃꯊꯧ ꯇꯥꯗꯦ꯫ ꯅꯪꯁꯨ ꯅꯪꯒꯤ ꯂꯝꯕꯤ ꯌꯦꯡꯈ꯭ꯔꯣ꯫ ꯑꯩꯁꯨ꯫" ꯑꯁꯤ ꯍꯥꯏꯗꯨꯅ ꯇꯥꯇꯣꯟ ꯍꯟꯅ ꯌꯦꯡꯂꯝꯗ ꯆꯠꯈ꯭ꯔꯦ꯫ ꯈꯨꯁꯤꯅ, "ꯅꯨꯃꯤꯠ ꯑꯗꯨꯗꯒꯤ ꯇꯥꯇꯣꯟꯁꯦ ꯌꯨꯝꯁꯤꯗ ꯂꯥꯛꯈꯤꯗ꯭ꯔꯕ꯭ꯔꯥ?" "ꯂꯥꯛꯈꯤꯗ꯭ꯔꯦ꯫ ꯂꯨꯍꯣꯡꯕ ꯆꯍꯤ ꯐꯥꯎꯕ ꯐꯥꯈꯤꯗꯦ꯫ ꯑꯗꯨꯕꯨ ꯑꯩꯗꯤ ꯉꯁꯤꯁꯨ ꯃꯥ ꯂꯥꯛꯈꯤꯅꯤ ꯍꯥꯏꯕꯒꯤ ꯑꯁꯥꯗ ꯍꯤꯡꯂꯤꯕꯅꯤ꯫" "ꯏꯆꯦ, ꯏꯆꯦꯅ ꯀꯨꯏꯅ ꯉꯥꯏꯖꯔꯛꯄꯒꯤ ꯃꯃꯜ ꯑꯃꯗꯤ ꯁꯣꯏꯗꯅ ꯂꯩꯔꯝꯒꯅꯤꯗ꯫ ꯑꯩꯅꯁꯨ ꯇꯥꯇꯣꯟꯕꯨ ꯋꯥꯔꯤ ꯁꯥꯕ ꯌꯥꯕ꯭ꯔꯥ ꯌꯦꯡꯒꯦ꯫ ꯑꯗꯣ ꯅꯨꯃꯤꯠꯁꯨ ꯇꯥꯗꯧꯔꯦ꯫ ꯑꯗꯨꯗꯤ ꯑꯩꯈꯣꯏ ꯑꯃꯨꯛ ꯆꯠꯅꯕ ꯇꯧꯔꯒꯦ꯫" "ꯍꯩꯃꯥ, ꯑꯩꯗꯤ ꯏꯀꯥꯎ ꯀꯥꯎꯔꯨꯔꯦꯗꯅ꯫ ꯀꯩꯝꯇꯁꯨ ꯆꯥꯗ꯭ꯔꯦꯅꯦ ꯇꯧꯔꯤꯁꯦ꯫" "ꯏꯆꯦ, ꯆꯥꯕꯕꯨ ꯍꯦꯟꯕ ꯋꯥꯔꯤꯅꯤ ꯁꯥꯔꯤꯁꯦ꯫ ꯏꯆꯦ ꯀꯩꯁꯨ ꯊꯣꯏꯅ ꯈꯟꯖꯤꯟꯕꯤꯔꯨꯅꯨꯀꯣ꯫ ꯑꯩ ꯋꯥꯁꯛꯄꯗꯤ ꯉꯝꯂꯣꯏ, ꯃꯔꯝꯗꯤ ꯇꯥꯇꯣꯟꯁꯦ ꯃꯔꯦꯡꯖꯦꯟ ꯌꯥꯝꯅ ꯈꯥꯏ꯫ ꯑꯗꯨꯃꯛꯄꯨ ꯏꯆꯦ, ꯑꯩ ꯌꯥꯔꯤꯕ ꯃꯈꯩ ꯇꯥꯇꯣꯟꯕꯨ ꯏꯆꯦꯒꯤ ꯃꯅꯥꯛꯇ ꯄꯨꯔꯛꯅꯕ ꯁꯣꯏꯗꯅ ꯍꯣꯠꯅꯖꯒꯦ꯫" ꯈꯨꯁꯤ ꯑꯁꯤ ꯍꯥꯏꯔꯝꯂꯒ ꯃꯥꯏꯃꯨꯒ ꯄꯨꯟꯅ ꯃꯌꯨꯝꯗ ꯍꯜꯂꯛꯂꯤ꯫ ꯁꯣꯝꯗꯅ ꯀꯝꯗꯧꯔꯤ? ꯉꯥꯟꯕꯗꯨ ꯅꯣꯡꯃꯗꯒꯤ ꯅꯤꯅꯤ, ꯅꯤꯅꯤꯗꯒꯤ ꯍꯨꯝꯅꯤ, ꯑꯁꯨꯝ ꯑꯁꯨꯝ ꯍꯧꯖꯤꯟꯈꯤꯕꯅ ꯍꯞꯇꯥꯃꯨꯛꯀꯤ ꯃꯌꯥꯗꯤ ꯍꯦꯟꯖꯤꯜꯂꯛꯂꯦ ꯔꯥꯙꯤꯀꯥꯒ ꯄꯥꯎ ꯐꯥꯎꯅꯔꯛꯇꯕ꯫ ꯊꯤꯕ ꯌꯥꯕ ꯎꯄꯥꯏꯁꯨ ꯊꯤꯔꯦ, ꯑꯗꯨꯕꯨ ꯅꯥꯊꯩꯒꯦ ꯌꯥꯎꯅ ꯅꯥꯊꯩꯈ꯭ꯔꯕꯗ ꯀꯔꯤ ꯎꯄꯥꯏꯗꯤ ꯂꯩ? ꯑꯔꯣꯏꯕꯗꯗꯤ, "ꯍꯦꯔꯥ, ꯅꯨꯄꯥꯅꯕꯨ ꯂꯥꯏꯕꯛ ꯆꯥꯡꯌꯦꯡ ꯍꯥꯏꯗꯨꯅꯤ꯫ ꯇꯧꯔꯒꯗꯤ ꯌꯦꯡꯂꯒꯦ꯫ ꯀꯩꯅꯣ, ꯑꯁꯨꯛ ꯀꯨꯏꯅ ꯁꯦꯝꯂꯛꯑꯒꯕꯨ? ꯍꯦꯔꯥ!" ꯉꯥꯟꯕ ꯑꯁꯤ ꯍꯥꯏꯗꯨꯅ ꯃꯥꯒ ꯌꯨꯝ ꯊꯪꯅꯅ ꯂꯩꯕ ꯑꯉꯥꯡ ꯑꯃꯒꯤ ꯃꯌꯨꯝꯗ ꯂꯥꯛꯏ꯫ "ꯀꯣꯔꯧ, ꯀꯣꯔꯧ, ꯅꯪꯕꯨ ꯂꯩꯕ꯭ꯔꯣ?" ꯀꯣꯔꯧ ꯊꯣꯛꯂꯛꯇꯨꯅ, "ꯑꯦ, ꯗꯥ ꯉꯥꯟꯕ, ꯀꯩ ꯂꯩꯔꯦ?" "ꯅꯌꯥꯝꯕꯁꯦ ꯅꯉꯣꯟꯗꯒꯤ ꯃꯇꯦꯡ ꯑꯝꯇ ꯂꯧꯗꯕ ꯌꯥꯗ꯭ꯔꯦ꯫" "ꯀꯩ ꯃꯇꯦꯡꯅꯣ ꯍꯥꯏꯁꯤꯕꯣ?" "ꯅꯪ ꯗꯦꯂꯤꯚꯔꯤ ꯆꯠꯈꯤꯔꯣꯏꯗ꯭ꯔꯣ?" "ꯉꯥꯏꯍꯥꯛ ꯂꯩꯔꯒ ꯊꯣꯛꯑꯅꯤ꯫ ꯏꯔꯨꯖꯔꯅꯤ, ꯆꯥꯛ ꯏꯁꯤꯡ ꯆꯥꯔꯅꯤ, ꯑꯗꯨꯒ ꯊꯣꯛꯀꯗꯣꯏꯅꯤ꯫" "ꯑꯣ, ꯑꯗꯨꯗꯤ ꯌꯥꯝ ꯐꯔꯦ꯫ ꯅꯪꯒꯤ ꯒꯥꯔꯤꯁꯦ ꯑꯩ ꯑꯃꯨꯛꯇ ꯋꯥꯏꯔꯨꯒꯦ꯫" "ꯗꯥ ꯉꯥꯟꯕ, ꯑꯩ ꯗꯦꯂꯤꯚꯔꯤ ꯊꯣꯛꯅꯕ ꯔꯦꯗꯤꯗꯤ ꯂꯣꯏ ꯂꯩꯔꯕꯅꯤ꯫" "ꯑꯣ, ꯑꯗꯨꯅ ꯆꯞ ꯆꯥꯔꯦ꯫ ꯀꯗꯥꯏ? ꯁꯣ ꯄꯤꯔꯛꯑꯣ꯫ ꯄꯣꯠ ꯆꯩ ꯈꯔ ꯂꯧꯈꯠꯂꯨꯗꯧꯗꯤ ꯋꯥꯠꯂꯤꯌꯦ ꯑꯗꯣ꯫" "ꯍꯣ, ꯑꯗꯣ ꯁꯣꯗꯣ ꯄꯤꯔꯛꯑꯣ꯫ ꯍꯣꯔꯦꯟ ꯅꯪꯅ ꯑꯁꯦꯡꯕꯒꯤ ꯊꯕꯛ ꯆꯠꯄꯗꯣ ꯑꯗꯨꯗ ꯂꯧꯔꯣ꯫ ꯑꯩꯒꯤꯁꯦ ꯈꯔ ꯊꯨꯔꯦꯕ꯫" ꯀꯣꯔꯧ ꯁꯣꯗꯣ ꯂꯧꯊꯣꯛꯇꯨꯅ ꯉꯥꯟꯕꯗ ꯄꯤ꯫ ꯉꯥꯟꯕ ꯅꯣꯛꯐꯦꯠ ꯇꯧꯅ ꯀꯣꯔꯧꯒꯤ ꯒꯥꯔꯤꯗꯨ ꯊꯧꯗꯣꯛꯈ꯭ꯔꯦ꯫ ꯇꯨꯡꯗ ꯌꯥꯎꯔꯤꯕ ꯕꯦꯒꯇꯨꯒꯤ ꯊꯣꯏꯅꯕꯨ ꯈꯜꯂꯨꯗ꯭ꯔꯦ꯫ ꯑꯗꯨꯕꯨ ꯃꯥꯡꯂꯣꯝꯗ ꯊꯝꯂꯤꯕ ꯕꯦꯒ ꯑꯗꯨꯃꯗꯤ ꯃꯥ ꯌꯥꯝ ꯅꯨꯡꯉꯥꯏꯇ꯭ꯔꯦ꯫ ꯋꯥꯔꯁꯨ ꯋꯥꯅ ꯃꯥ ꯔꯥꯙꯤꯀꯥꯅ ꯂꯩꯔꯤꯕ ꯃꯐꯝ ꯑꯗꯨꯗ ꯌꯧꯔꯛꯂꯦ꯫ ꯉꯥꯟꯕꯗꯨ ꯔꯥꯙꯤꯀꯥ ꯍꯣꯏꯒꯤ ꯊꯣꯡꯒꯥꯜ ꯃꯄꯥꯗ ꯂꯦꯞꯄꯤ꯫ ꯉꯥꯏꯍꯥꯛꯇꯤ ꯂꯦꯞꯄꯤ꯫ ꯇꯥꯟ ꯆꯥꯅꯅ ꯂꯩꯃꯁꯨ ꯊꯕꯛ ꯆꯠꯄꯒꯤ ꯊꯣꯛꯂꯛꯂꯤ꯫ "ꯏꯕꯨꯡꯉꯣ, ꯀꯅꯥ?" "ꯏꯇꯩꯃ, ꯁ꯭ꯋꯥꯏꯗ ꯁꯦꯔꯥꯝ ꯔꯥꯙꯤꯀꯥ ꯍꯥꯏꯗꯅ꯫" "ꯈꯪꯉꯦ, ꯈꯪꯉꯦ꯫ ꯀꯔꯤ ꯍꯥꯏꯒꯗꯕꯅꯣ ꯏꯕꯨꯡꯉꯣꯕꯣ?" "ꯃꯥꯒꯤ ꯄꯣꯠ ꯑꯃꯈꯛ ꯊꯤꯟꯖꯔꯛꯄ꯫ ꯐꯣꯟ ꯇꯧꯕꯁꯨ ꯆꯠꯇ꯭ꯔꯕ꯫" "ꯀꯔꯤ ꯄꯣꯠꯅꯣꯅꯦ ꯍꯥꯏꯔꯤꯁꯤꯕꯣ?" "ꯏꯇꯩꯃ, ꯃꯥꯅ ꯑꯣꯟꯂꯥꯏꯟꯗ ꯆꯦꯟꯈꯤꯕ ꯑꯣꯏꯔ ꯃꯥꯜꯂꯦ꯫ ꯌꯨꯝꯗꯣ ꯈꯪꯉꯗꯤ ꯑꯝꯇ꯫" "ꯏꯕꯨꯡꯉꯣ, ꯅꯪꯅ ꯂꯦꯞꯄꯤꯁꯦ ꯃꯥꯒꯤ ꯊꯣꯡꯒꯥꯟꯗꯅꯤ꯫ ꯑꯩꯅ ꯃꯃꯥꯅꯤ꯫ ꯄꯣꯠꯇꯣ ꯑꯩꯉꯣꯟꯗ ꯁꯨꯝ ꯄꯤꯔꯝꯃꯁꯨ ꯌꯥꯅꯤ꯫" "ꯏꯍꯦ, ꯏꯃꯥ, ꯁꯤꯁꯦ ꯄꯤꯔꯒ ꯃꯥꯒꯤ ꯁꯥꯏꯟ ꯑꯃ ꯂꯧꯒꯗꯕꯅꯤ꯫" "ꯐꯔꯦ, ꯐꯔꯦ, ꯑꯗꯨꯗꯤꯅꯦ, ꯑꯩ ꯃꯥ ꯀꯧꯊꯣꯛꯎꯈꯤꯒꯦ꯫" ꯂꯩꯃ ꯑꯃꯨꯛ ꯍꯟꯅ ꯏꯃꯨꯡꯂꯣꯝꯗ ꯆꯪꯈ꯭ꯔꯦ, ꯑꯗꯨꯒ ꯃꯆꯥꯕꯨ ꯀꯧꯊꯣꯛꯎꯔꯦ꯫ ꯑꯃꯨꯛ ꯊꯣꯛꯂꯛꯇꯨꯅ ꯍꯥꯏꯔꯛꯏ, "ꯏꯕꯨꯡꯉꯣ, ꯊꯣꯛꯂꯛꯑꯅꯤ, ꯊꯣꯛꯂꯛꯑꯅꯤ꯫ ꯉꯥꯏꯍꯥꯛ ꯉꯥꯏꯔꯣꯀꯣ꯫" ꯂꯩꯃ ꯑꯁꯤ ꯍꯥꯏꯔꯝꯂꯒ ꯆꯠꯈ꯭ꯔꯦ꯫ ꯉꯥꯏꯍꯥꯛꯀꯤ ꯃꯇꯨꯡ ꯔꯥꯙꯤꯀꯥ ꯊꯣꯛꯂꯛꯏ꯫ ꯉꯥꯟꯕꯗꯨ ꯔꯥꯙꯤꯀꯥ ꯎꯕꯗ ꯁꯣꯔ ꯑꯁꯥꯡꯕ ꯑꯃ ꯍꯣꯟꯖꯩ꯫ ꯔꯥꯙꯤꯀꯥ ꯆꯪꯁꯤꯜꯂꯛꯇꯨꯅ ꯍꯥꯏꯔꯛꯏ, "ꯑꯩꯗꯤ ꯀꯩꯝꯇ ꯀꯛꯈꯤꯕ ꯂꯩꯇꯦ꯫ ꯃꯤꯡ ꯃꯥꯟꯅꯔꯒ ꯂꯝꯒꯨꯝꯕ ꯁꯣꯏꯕ ꯑꯣꯏꯔꯖꯥꯠꯂꯣ?" "ꯂꯝꯁꯨ ꯆꯨꯝꯃꯤ, ꯌꯨꯝꯅꯥꯛꯁꯨ꯫" ꯔꯥꯙꯤꯀꯥꯗꯨ ꯈꯣꯟꯖꯦꯜ ꯑꯗꯨꯗ ꯂꯥꯛꯂꯤꯕ ꯅꯨꯄꯥ ꯑꯗꯨꯗ ꯌꯦꯡꯉꯤ꯫ ꯉꯥꯟꯕꯁꯨ ꯈꯪꯂꯗꯨꯅ ꯎꯞꯂꯤꯕ ꯇꯨꯄꯤ ꯑꯗꯨ ꯀꯥ ꯍꯦꯟꯅ ꯆꯤꯡꯊꯈꯤ, ꯂꯛꯅꯒꯦ ꯈꯟꯅ꯫ ꯔꯥꯙꯤꯀꯥꯅ, "ꯁꯣꯝꯒꯤ ꯈꯣꯟꯖꯦꯜꯁꯦ ꯇꯣꯏꯅ ꯇꯥꯈꯤꯕꯒꯨꯝ꯫" "ꯇꯣꯏꯅ ꯁꯣꯝꯕꯨ ꯗꯦꯂꯤꯚꯔꯤ ꯇꯧꯕ ꯂꯥꯛꯆꯕ꯫" "ꯍꯥ? ꯀꯩꯕꯣ?" "ꯏꯍꯦ, ꯇꯣꯏꯅ ꯁꯣꯝꯒꯤ ꯄꯣꯠ ꯆꯩ ꯊꯤꯟꯕ ꯂꯥꯛꯆꯕ꯫" "ꯑꯗꯣ ꯀꯩ ꯄꯣꯠꯅꯣ ꯂꯥꯛꯏꯕꯣ?" "ꯑꯩꯅꯗꯤ ꯑꯣꯔꯗꯔ ꯇꯧꯕ ꯅꯠꯇꯕꯅꯤꯅ ꯈꯪꯗ꯭ꯔꯦ꯫ ꯁꯤꯗ ꯂꯩꯔꯦ꯫" ꯔꯥꯙꯤꯀꯥ ꯄꯤꯔꯛꯂꯤꯕ ꯑꯗꯨ ꯂꯧꯏ, ꯑꯗꯨꯒ ꯍꯥꯏꯔꯛꯏ, "ꯄꯩꯁꯥ ꯀꯌꯥꯅꯣ?" "ꯄꯦꯃꯦꯟꯗꯤ ꯍꯥꯟꯅ ꯇꯧꯔꯛꯏ꯫" "ꯀꯩꯅꯣ ꯍꯥꯏꯁꯤꯕꯣ? ꯕꯣꯝ ꯇꯣꯛ ꯑꯃ ꯑꯣꯏꯔꯝꯗꯅꯅꯦꯀꯣ꯫" ꯑꯁꯤ ꯍꯥꯏꯗꯨꯅ ꯔꯥꯙꯤꯀꯥꯗꯨ ꯄ꯭ꯔꯞ ꯄ꯭ꯔꯞ ꯄꯤꯔꯛꯂꯤꯕ ꯑꯗꯨ ꯍꯥꯡꯉꯤ, ꯑꯗꯨꯒ ꯃꯣꯕꯥꯏꯜ ꯐꯣꯟ ꯑꯃ ꯌꯥꯎꯔꯝꯃꯤ꯫ ꯔꯥꯙꯤꯀꯥ ꯂꯥꯛꯂꯤꯕ ꯃꯤꯁꯛꯇꯨ ꯀꯅꯥꯅꯣ ꯋꯥꯈꯜ ꯇꯥꯔꯛꯂꯦ꯫ "ꯁꯤꯗꯤ ꯌꯥꯝ ꯇꯥꯡꯉꯝꯅꯤ, ꯑꯩ ꯂꯧꯕ ꯉꯝꯃꯣꯏ꯫" "ꯅꯪꯅ EMI ꯊꯤꯗꯧ ꯅꯠꯇꯦꯅꯦ, ꯑꯩꯅ ꯊꯤꯗꯧꯕ꯫ ꯑꯩꯒꯤ ꯇꯣꯂꯣꯞ ꯆꯪꯉꯛꯏꯕ ꯑꯦꯀꯥꯎꯟꯁꯤꯗꯒꯤꯅꯦꯀꯣ, ꯇꯣꯂꯣꯞ ꯆꯪꯉꯛꯄ ꯅꯨꯃꯤꯠꯇ ꯋꯦꯡꯁ ꯂꯥꯎꯅ ꯀꯛꯈ꯭ꯔꯗꯣꯏꯕ꯫" "ꯑꯩꯒꯤ ꯐꯣꯟ ꯑꯃꯗꯨ ꯌꯥꯔꯤꯌꯦ꯫" "ꯌꯥꯔꯝꯅꯤ ꯈꯪꯉꯦ ꯑꯩꯁꯨ꯫ ꯑꯗꯨꯅ ꯅꯣꯏ ꯄꯂꯦꯝꯒꯤ ꯃꯃꯥꯡꯗ ꯄꯥꯏꯗꯕ ꯁꯥꯅꯕ ꯊꯝꯃꯨ꯫ ꯁꯤꯅꯅꯦ, ꯂꯣꯟꯅ ꯄꯥꯏꯔꯣ꯫ ꯀ꯭ꯂꯥꯁꯔꯨꯝꯗ ꯑꯣꯖꯥ ꯎꯗ꯭ꯔꯤꯉꯩ ꯂꯣꯟꯅ ꯑꯆꯥꯄꯣꯠ ꯆꯥꯕꯅꯤ ꯈꯜꯂꯨ꯫ ꯁꯤꯝ ꯑꯅꯧꯕꯒ ꯂꯣꯏ ꯌꯥꯎꯔꯕꯅꯤ꯫ ꯆꯠꯂꯦꯀꯣ꯫" ꯔꯥꯙꯤꯀꯥꯅ ꯋꯥꯍꯩ ꯑꯃ ꯍꯥꯏꯕ ꯅꯪꯗ꯭ꯔꯤꯉꯩ ꯉꯥꯟꯕꯗꯨ ꯒꯥꯔꯤꯗꯨ ꯊꯧꯔꯒ ꯆꯠꯈ꯭ꯔꯦ꯫ ꯔꯥꯙꯤꯀꯥ ꯐꯣꯟꯗꯨ ꯃꯅꯤꯡꯂꯣꯝꯗ ꯑꯃꯨꯛꯇꯪ ꯑꯣꯟꯊꯣꯛꯇꯨꯅ ꯌꯦꯡꯂꯨꯕꯗ ꯁ꯭ꯇꯤꯀꯤ ꯅꯣꯠ ꯑꯃ ꯅꯞꯇꯨꯅ ꯂꯩꯔꯝꯕꯗꯨ ꯊꯦꯡꯅꯩ꯫ ꯇꯍꯥ ꯇꯍꯥ ꯅꯣꯠ ꯑꯗꯨ ꯑꯃꯨꯛ ꯄ꯭ꯔꯞ ꯄ꯭ꯔꯞ ꯂꯧꯊꯣꯛꯇꯨꯅ ꯄꯥꯏ꯫ "ꯑꯩꯁꯦ ꯅꯝꯗꯅ ꯅꯦꯄꯣꯂꯤꯌꯟ ꯑꯣꯏꯗꯧꯔꯦ꯫ ꯑꯐꯕ ꯏꯃꯥ ꯑꯃꯇ ꯄꯤꯌꯨ, ꯄ꯭ꯔꯤꯊꯤꯕꯤ ꯖꯣꯏ ꯇꯧꯒꯦꯗꯣ꯫ ꯑꯩꯅ ꯑꯃꯨꯛ ꯍꯥꯏꯗꯣꯏꯁꯤꯅ, ꯑꯐꯕ ꯏꯅꯦꯝꯄꯣꯛ ꯑꯃꯇ ꯄꯤꯌꯨ, ꯃꯆꯥꯅꯨꯄꯤ ꯖꯣꯏ ꯇꯧꯒꯦꯅ꯫" ꯔꯥꯙꯤꯀꯥ ꯃꯆꯤꯟꯗ ꯇꯞꯅ ꯁꯣꯟꯖꯩ꯫ "ꯃꯁꯤꯗꯤꯕ꯫"